ꯍꯥꯏ ꯃꯌꯥꯝ, ꯑꯩꯒꯤ ꯅꯨꯡꯁꯤꯔꯕ ꯑꯉꯥꯡꯁꯤꯡ, ꯁꯤ ꯁꯤꯝꯄꯜꯒꯤ ꯏꯟꯇꯔꯦꯁꯀꯤ ꯀꯣꯏꯁꯟ ꯑꯃꯃꯨꯛ ꯄꯨ ꯂꯥꯛꯑꯦ, ꯑꯩ ꯊꯥꯒꯠꯄꯅꯦ꯫ ꯁꯤ SSC GD 2024ꯗ ꯍꯪꯈꯤꯕꯅꯤ ꯁꯤꯒꯤ ꯀꯣꯏꯁꯟꯁꯦ꯫ SSC GD 2024ꯗ ꯀꯣꯏꯁꯟꯁꯦ ꯍꯧꯕꯗꯁꯨ ꯍꯥꯞꯀꯦ, ꯑꯔꯣꯏꯕꯗꯁꯨ ꯍꯥꯞꯀꯦ꯫ ꯑꯗ ꯗꯤꯐ꯭ꯔꯦꯟ ꯗꯤꯐ꯭ꯔꯦꯟ ꯃꯣꯏꯅ ꯍꯪꯕꯁꯦ ꯑꯩ ꯑꯃꯃꯝ ꯂꯧꯈꯠꯂꯒ ꯍꯣꯠꯂꯛꯄꯅꯤꯀꯣ꯫ ꯁꯤ ꯑꯇꯩ ꯅꯠꯇꯦ, ꯀꯣꯏꯁꯟꯁꯦ ꯑꯩ ꯄꯥꯔꯒꯦ꯫ John deposited rupees 1200 in a bank account. After 4 years, the total amount in the account is 1400. Find the rate of the simple interest per annum ꯍꯥꯏꯕꯅꯤ꯫ ꯃꯥꯅ ꯍꯥꯏꯕꯁꯤ ꯖꯣꯟꯅ 1200ꯁꯦ ꯕꯦꯡꯛ ꯑꯦꯀꯥꯎꯟꯗ ꯗꯤꯄꯣꯖꯤꯠ ꯇꯧꯔꯦ꯫ ꯑꯥꯐꯇꯔ 4 ꯌꯔꯁ, 4 ꯌꯔꯁꯀꯤ ꯃꯇꯨꯡꯗꯗꯤ ꯀꯩꯗꯧꯒꯦꯕꯨ, ꯃꯥꯏ ꯑꯦꯀꯥꯎꯟꯗꯨꯗ 1400 ꯆꯪꯉꯦꯕ꯫ ꯑꯗꯨ ꯑꯣꯏꯇꯥꯔꯒꯗꯤ ꯃꯥꯒꯤ ꯔꯦꯠ ꯑꯣꯐ the ꯏꯟꯇꯔꯦꯁꯇꯨ ꯄꯨꯊꯣꯛꯑꯣ ꯍꯥꯏꯕꯅꯤ꯫ ꯑꯍꯥꯟꯕꯗ ꯑꯩꯈꯣꯏꯅ ꯈꯪꯒꯗꯕꯗꯤ ꯄ꯭ꯔꯤꯟꯁꯤꯄꯥꯜꯁꯦ ꯀꯌꯥꯅꯣ ꯍꯥꯏꯕ ꯃꯇꯝꯗ ꯃꯥꯅ ꯗꯤꯄꯣꯖꯤꯠ ꯇꯧꯈꯤꯕꯗꯣ ꯄꯤꯅꯤꯀꯣ꯫ ꯑꯩ ꯑꯗꯨꯝ ꯆꯪꯁꯤꯜꯂꯒꯦ, ꯀꯌꯥꯅꯣ? 1200꯫ ꯁꯦꯀꯦꯟ, ꯉꯁꯥꯏꯒꯤ ꯔꯦꯠꯇꯣ ꯀꯌꯥꯅꯣ? ꯑꯥꯔꯁꯤ ꯀꯌꯥꯅꯣ? ꯁꯣꯔꯤ, ꯑꯥꯔꯁꯤ ꯄꯨꯊꯣꯛꯑꯣ ꯍꯥꯏꯕꯅꯤ꯫ ꯋꯥꯠ? ꯇꯥꯏꯝ ꯀꯌꯥꯅꯣ? 4 ꯌꯔꯁ꯫ ꯁꯤꯁꯤꯅꯤ, 4 ꯌꯔꯁꯅꯤ ꯑꯩꯈꯣꯏꯅ ꯈꯪꯒꯗꯕ, 4 ꯌꯔꯁ꯫ ꯑꯗꯨꯒ ꯀꯣꯏꯁꯟ ꯑꯃꯅ ꯑꯃꯨꯛ ꯀꯩꯗꯧꯒꯦꯅ ꯍꯥꯏꯕ ꯃꯇꯝꯗ, ꯃꯥꯅ ꯑꯥꯐꯇꯔ 4 ꯌꯔꯁ ꯍꯥꯏꯕꯗꯤ ꯑꯥꯐꯇꯔ 4 ꯌꯔꯁꯇ ꯃꯥꯒꯤ ꯑꯦꯃꯥꯎꯟꯁꯤ ꯀꯌꯥꯃꯨꯛ ꯂꯥꯛꯑꯒꯦꯕ? ꯑꯥꯐꯇꯔ 4 ꯌꯔꯗ ꯑꯦꯃꯥꯎꯟ ꯂꯥꯛꯏꯁꯤ 1400 ꯂꯥꯛꯑꯦꯕ꯫ ꯑꯗꯨ ꯑꯣꯏꯇꯥꯔꯒꯗꯤ ꯑꯩꯈꯣꯏꯅ ꯀꯃꯥꯏꯅ ꯇꯧꯁꯤꯒꯦꯅ ꯍꯥꯏꯕ ꯃꯇꯝꯗ, ꯃꯥꯒꯤ ꯁꯤꯝꯄꯜ ꯏꯟꯇꯔꯦꯁꯁꯤ, ꯃꯥꯒꯤ ꯏꯟꯇꯔꯦꯁꯁꯤ ꯀꯌꯥꯅꯣ ꯍꯥꯏꯕꯗꯣ ꯈꯪꯒꯦ ꯍꯥꯏ ꯇꯥꯔꯗꯤ, ꯁꯤꯝꯄꯜ ꯏꯟꯇꯔꯦꯁꯇꯣ ꯈꯪꯒꯦ ꯍꯥꯏ ꯇꯥꯔꯒꯗꯤ, SIꯅ ꯑꯩ ꯊꯝꯃꯦꯀꯣ꯫ ꯁꯤꯝꯄꯜ ꯏꯟꯇꯔꯦꯁꯁꯦ ꯀꯌꯥꯅꯣ ꯈꯪꯒꯦ ꯍꯥꯏ ꯇꯥꯔꯒꯗꯤ, ꯃꯥꯒꯤ 4 ꯌꯔꯁꯇ ꯐꯪꯉꯤꯕꯗꯣ ꯑꯗꯨꯗꯒꯤ 1400ꯅꯦꯕ 4 ꯌꯔꯁꯇꯨꯗ ꯃꯥ ꯐꯪꯉꯤꯁꯦ꯫ ꯑꯗꯣ ꯃꯥꯅ ꯗꯤꯄꯣꯖꯤꯠ ꯇꯧꯈꯤꯕꯗꯨꯗꯤ ꯀꯌꯥꯅꯣ? 1200 ꯈꯛꯇꯅꯦꯕ꯫ ꯁꯤꯗ ꯂꯩꯔꯦ꯫ 1200 ꯃꯥꯅ ꯗꯤꯄꯣꯖꯤꯠ ꯇꯧꯈꯤꯕꯅꯦꯕ꯫ ꯑꯗꯨ ꯑꯣꯏꯇꯥꯔꯗꯤ ꯃꯥꯅ ꯐꯪꯉꯤꯕ ꯄꯩꯁꯥꯗꯨꯗꯒꯤ ꯃꯥꯅ ꯍꯥꯟꯅ ꯄꯨꯊꯣꯛꯈꯤꯕꯗꯨ ꯃꯥꯏꯅꯁ ꯇꯧ ꯇꯥꯔꯒꯗꯤ ꯀꯌꯥ ꯇꯥꯔꯦ? 1400ꯗꯒꯤ 1200 ꯈꯥꯏꯗꯣꯛ ꯇꯥꯔꯒꯗꯤ 200ꯁꯤ ꯃꯥꯒꯤ ꯀꯩꯅꯣꯅꯦꯕ, ꯏꯟꯇꯔꯦꯁꯅꯦꯕ꯫ ꯃꯥꯒꯤ ꯀꯦꯄꯤꯇꯦꯜꯗꯨꯒꯤ ꯃꯊꯛꯇ 200ꯁꯤ ꯃꯥ ꯑꯦꯛꯁꯇ꯭ꯔꯥ ꯂꯥꯛꯑꯀꯥꯟꯗ ꯃꯥꯅ ꯐꯪꯉꯤꯁꯦ ꯆꯍꯤ 4ꯒꯤ ꯃꯇꯨꯡꯗ 1400 ꯐꯪꯉꯦꯕ ꯀꯣ꯫ ꯑꯗꯨ ꯑꯣꯏꯇꯥꯔꯒꯗꯤ ꯑꯩꯈꯣꯏꯒꯤ ꯅꯤꯌꯣꯝꯒꯤ ꯃꯇꯨꯡ ꯏꯟꯅ ꯍꯣꯠꯂꯁꯦꯕ, ꯁꯤꯝꯄꯜ ꯏꯟꯇꯔꯦꯁ ꯍꯣꯠꯂꯁꯦꯕ꯫ ꯁꯤꯗꯩꯗ ꯑꯅꯤꯗꯣ ꯍꯣꯠꯀꯦꯀꯣ, ꯆꯟꯗ꯭ꯔꯕꯅꯤꯅ ꯈꯔ ꯕꯣꯔꯗꯁꯦ ꯈꯔ ꯄꯤꯛꯑꯦ꯫ ꯁꯤꯝꯄꯜ ꯏꯟꯇꯔꯦꯁ ꯍꯥꯏꯇꯥꯔꯒꯗꯤ SI equal to, I told you, P, principal, rate, time divided by 100 ꯑꯅ ꯍꯥꯏꯔꯦ꯫ ꯑꯗꯨ ꯑꯣꯏꯇꯥꯔꯒꯗꯤ ꯁꯣꯝꯗ ꯑꯃꯨꯛ ꯂꯥꯛꯑꯒꯦꯀꯣ꯫ SIꯁꯦ ꯀꯌꯥ ꯇꯥꯔꯦ? ꯃꯥ ꯉꯁꯥꯏ ꯍꯥꯏꯗꯣ 200꯫ ꯁꯤꯗꯅꯤꯀꯣ ꯂꯥꯛꯏꯁꯦ, 200ꯅꯤ ꯃꯥꯒꯤ ꯉꯁꯥꯏꯒꯤ ꯁꯤꯝꯄꯜ ꯏꯟꯇꯔꯦꯁꯇꯣ, ꯉꯁꯥꯏ 200ꯁꯦ ꯐꯪꯈ꯭ꯔꯦ꯫ ꯑꯗꯨ ꯑꯣꯏꯇꯥꯔꯒꯗꯤ ꯏꯀ꯭ꯋꯦꯜ ꯇꯨ ꯋꯥꯡꯃꯗ ꯂꯩꯗꯣꯏꯁꯤ ꯃꯥꯒꯤ ꯀꯌꯥ ꯇꯥꯔꯦ? ꯄ꯭ꯔꯤꯟꯁꯤꯄꯥꯜꯁꯦ ꯀꯌꯥꯅꯣ? ꯃꯥ ꯉꯁꯥꯏꯗꯣ 1200 ꯏꯟꯇꯨ ꯔꯦꯠ ꯑꯣꯐꯇꯨꯗꯤ ꯄꯨꯊꯣꯛ ꯍꯥꯏꯕꯅꯤ ꯈꯪꯗ꯭ꯔꯦ, Tꯗꯨꯗꯤ 4, 100 ꯂꯩꯔꯦ ꯀꯣ, ꯁꯤ ꯂꯩꯔꯦ꯫ ꯁꯤ ꯑꯗꯨꯝ ꯁꯝꯖꯜꯂꯒꯦ, ꯅꯣꯏ ꯑꯗꯨꯝ ꯌꯦꯡꯉꯣ꯫ ꯁꯤꯒꯤ ꯖꯤꯔꯣ ꯑꯅꯤꯁꯤꯒ ꯁꯤꯒꯤ ꯖꯤꯔꯣ ꯑꯅꯤꯁꯤꯒ ꯀꯠ ꯇꯧꯔꯣ, ꯑꯗꯨꯗꯤ ꯁꯤꯗ ꯀꯌꯥ ꯂꯩꯔꯅꯤ? 200 ꯏꯀ꯭ꯋꯦꯜ ꯇꯨ 12ꯀ 4, 12ꯀ 4ꯒ ꯏꯟꯇꯨ ꯇꯧ ꯇꯥꯔꯒꯗꯤ 4, 48 ꯇꯥꯔꯦꯀꯣ꯫ 48ꯁꯤ 48 R ꯂꯩꯔꯦ꯫ ꯑꯗꯨ ꯑꯣꯏꯇꯥꯔꯗꯤ R ꯄꯨꯊꯣꯛꯀꯦ ꯍꯥꯏ ꯇꯥꯔꯒꯗꯤ ꯑꯩꯈꯣꯏꯅ ꯁꯤꯝꯄꯜ ꯆꯞ ꯃꯥꯟꯅꯩ, ꯁꯣꯜꯕ ꯇꯧꯕꯗ ꯑꯗꯨꯃꯥꯏꯅ 200ꯇ 48ꯅ ꯗꯤꯚꯥꯏꯠ ꯇꯧꯔꯦ꯫ ꯁꯣ, 48ꯅ ꯗꯤꯚꯥꯏꯠ ꯇꯧꯔꯕ ꯃꯇꯨꯡꯗꯗꯤ ꯀꯌꯥ ꯇꯥꯔꯦ? ꯑꯩ ꯀꯥꯜꯀꯨꯂꯦꯇꯔꯗ ꯌꯦꯡꯉꯒꯦ꯫ ꯌꯦꯡꯉꯕ ꯃꯇꯨꯡꯗ ꯀꯥꯜꯀꯨꯂꯦꯇꯔꯗ ꯁꯤꯒꯤ ꯇꯥꯔꯛꯏꯕ ꯐꯣꯜꯁꯤ ꯀꯌꯥꯅꯣ ꯍꯥꯏꯕꯗ 4, ꯀꯌꯥ ꯇꯥꯔꯦ? 1.666 ꯗꯣꯠ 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 66 ꯁꯨꯃꯥꯏꯅ ꯂꯥꯛꯑꯦ꯫ ꯑꯗꯨ ꯑꯣꯏꯇꯥꯔꯒꯗꯤ ꯄꯣꯏꯟꯒꯤ ꯃꯁꯤꯡ ꯑꯅꯤꯁꯨꯕꯗ 5 ꯅꯠꯇ꯭ꯔꯒꯅ 5ꯀꯤ ꯃꯣꯔ ꯗꯦꯟ ꯑꯣꯏꯇꯥꯔꯒꯗꯤ ꯑꯍꯨꯝꯁꯨꯕ ꯃꯁꯤꯡꯗꯨꯗꯒꯤ 1 ꯂꯧꯔꯀꯥꯟꯗ ꯑꯩꯈꯣꯏꯅ ꯀꯃꯥꯏ ꯏꯕ? 4.1.7 ꯄꯥꯔꯁꯦꯟꯇꯦꯖ꯫ ꯁꯤꯒꯤ ꯑꯟꯁꯔꯁꯤ ꯁꯤꯅꯤꯀꯣ꯫ ꯑꯗꯨ ꯑꯣꯏꯇꯥꯔꯒꯗꯤ ꯀꯌꯥ ꯆꯨꯝꯃꯦ? Aꯁꯤ ꯆꯨꯝꯃꯦ꯫ ꯁꯤꯅꯤ ꯑꯉꯥꯡꯁꯤꯡ, ꯑꯩꯅ ꯍꯣꯠꯂꯤꯕꯁꯤꯗꯩꯗ ꯑꯩꯈꯣꯏꯅ ꯅꯣꯂꯦꯖ ꯂꯩ ꯇꯥꯔꯒꯗꯤ ꯅꯈꯣꯏꯗ ꯐꯪꯕ ꯇꯥꯔꯒꯗꯤ ꯂꯥꯏꯛ ꯇꯧꯔꯝꯃꯨ, ꯁꯕꯁꯀ꯭ꯔꯥꯏꯕꯔ ꯇꯧꯔꯝꯃꯨ, ꯑꯦꯟ ꯀꯃꯦꯟ ꯄꯤꯔꯝꯃꯨ꯫ ꯑꯗꯨꯒ ꯃꯊꯪꯗꯁꯨ ꯁꯤꯒꯨꯝꯕ ꯑꯪꯀꯁꯤꯡꯁꯦ ꯄꯨꯗꯨꯅ ꯂꯥꯛꯀꯦ, ꯅꯣꯏ ꯉꯥꯏꯗꯨꯅ꯫